ꯃꯌꯥꯝꯅꯦ ꯅꯨꯡꯉꯥꯏꯇꯦ ꯏꯆꯤꯜ ꯏꯅꯥꯎ ꯃꯌꯥꯝ ꯆꯪꯕꯤꯌꯨ ꯏꯆꯤꯜ ꯏꯅꯥꯎ ꯃꯌꯥꯝ ꯂꯥꯏꯛ ꯁꯤꯌꯔ ꯁꯕꯁꯀ꯭ꯔꯥꯏꯕ ꯇꯧꯕꯤꯌꯨ ꯅꯦꯠꯇꯤ ꯅꯨꯡꯉꯥꯏꯇꯦ ꯅꯣꯡ ꯌꯥꯝ ꯆꯨꯕꯅꯤꯅ ꯁꯨꯝ ꯇ꯭ꯔꯥꯏ ꯇꯧꯕꯅꯤ ꯆꯥꯛ ꯆꯥꯅ ꯏꯆꯤꯜ ꯏꯅꯥꯎ ꯃꯌꯥꯝ ꯀꯅꯥ ꯂꯩꯒꯦ ꯅꯦꯠ ꯌꯥꯝ ꯅꯨꯡꯉꯥꯏꯇꯦ ꯃꯌꯥꯝ ꯃꯔꯨꯝ ꯅꯣꯡ ꯌꯥꯝ ꯆꯨꯔꯦ ꯃꯌꯥꯝ ꯁꯞꯄꯣꯔꯠ ꯇꯧꯕꯤꯌꯨ ꯅꯣꯡ ꯍꯥꯡꯉꯤꯁꯤꯗ ꯑꯦꯜꯕꯤ ꯊꯥꯗꯕ ꯀꯨꯏꯔꯦ ꯇꯤꯝ ꯖय ꯖय ꯀ꯭ꯔꯤꯁꯅ ꯊꯦꯡꯀ꯭ꯌꯨ ꯏꯇꯩꯃ ꯀꯩ ꯏꯟꯖꯥꯡ ꯆꯥꯏ ꯀꯥꯕꯤꯔ ꯁꯔꯃ ꯍꯥꯏ ꯀꯀꯥ ꯋꯥꯎ ꯁꯔꯃ ꯅꯨꯡꯉꯥꯏꯔꯤꯕꯣ ꯀꯩ ꯏꯟꯖꯥꯡ ꯆꯥꯏ ꯅꯣꯡ ꯆꯨꯕꯁꯤ ꯅꯦꯠ ꯅꯨꯡꯉꯥꯏꯇꯦꯕꯅꯦ ꯑꯦꯜꯕꯤ ꯊꯥꯗꯕ ꯀꯨꯏꯔꯦ ꯇꯤꯝ ꯀꯩ ꯏꯟꯖꯥꯡ ꯆꯥꯏ ꯀꯥꯕꯦꯔꯤ ꯀꯩ ꯏꯟꯖꯥꯡ ꯆꯥꯏ ꯃꯥꯏꯅꯨ ꯃꯆꯥ ꯋꯥꯎ ꯑꯩꯒꯤ ꯅꯨꯡꯁꯤꯕ ꯏꯅꯥꯎ ꯂꯥꯛꯑꯦ ꯑꯕꯤꯁꯦꯛ ꯑꯣꯖꯥ ꯈꯨꯔꯨꯝꯖꯔꯤ ꯉꯁꯤꯗꯤ ꯑꯩꯒꯤ ꯏꯄꯣꯛ ꯅꯨꯃꯤꯠꯅꯤ ꯑꯩꯕꯨ ꯕꯣꯔ ꯄꯤꯕꯤꯔꯝꯃꯨ ꯋꯥꯎ ꯅꯄꯣꯛ ꯅꯨꯃꯤꯠ ꯉꯁꯤ ꯏꯔꯥꯏ ꯅꯨꯃꯤꯠ ꯃꯪꯒꯣꯜ ꯑꯣꯏꯌꯨ ꯃꯇꯝ ꯂꯩꯕꯗ ꯅꯥ ꯌꯦꯛꯇꯅ ꯄꯨꯟꯁꯤ ꯁꯥꯡꯅ ꯌꯥꯝ ꯁꯣꯟꯕ ꯃꯇꯤꯛ ꯆꯥꯕ ꯃꯤ ꯑꯃ ꯑꯣꯏꯕ ꯉꯝꯃꯨ ꯀꯣ ꯑꯣꯖꯥꯅ ꯕꯣꯔ ꯄꯤꯔꯤ ꯅꯨꯡꯉꯥꯏꯔꯤ ꯏꯔꯣꯝꯕ ꯆꯥꯏ ꯀꯀꯥꯗꯤ ꯍꯥꯏ ꯀꯀꯥ ꯉꯥ ꯊꯣꯡꯕ ꯆꯥꯔꯤ ꯑꯩꯈꯣꯏ ꯏꯇꯩꯃ ꯀꯩ ꯏꯟꯖꯥꯡ ꯆꯥꯏ ꯈꯨꯝꯃꯛꯇꯦ ꯕ꯭ꯂꯦꯁꯅ ꯍꯥꯏ ꯀꯀꯥ ꯀꯥꯔꯦ ꯀꯔꯤ ꯏꯟꯖꯥꯡꯅꯣ ꯉꯥ ꯊꯣꯡꯕ ꯆꯥꯏ ꯑꯕꯤꯁꯦꯛ ꯂꯥꯏꯛ ꯇꯧ ꯃꯌꯥꯝ ꯂꯥꯏꯛ ꯇꯧꯕꯤꯔꯝꯃꯨ ꯕ꯭ꯂꯦꯁ ꯗꯦ ꯀꯔꯤ ꯍꯤꯟꯖꯥꯡ ꯆꯥꯏ ꯑꯕꯤꯁꯦꯛ ꯀꯩ ꯏꯟꯖꯥꯡ ꯆꯥꯏ ꯑꯩꯈꯣꯏ ꯏꯇꯩꯃ ꯀꯩ ꯏꯟꯖꯥꯡ ꯆꯥꯏ ꯈꯨꯝꯃꯛꯇꯦ ꯃꯌꯥꯝ ꯉꯥꯏꯕꯗ ꯋꯥꯔꯦ ꯅꯦꯠꯁꯦ ꯑꯗꯨꯅ ꯆꯥꯛ ꯆꯥꯔꯤ ꯍꯦꯄꯤ ꯕꯥꯔꯠꯗꯦ ꯑꯕꯤꯁꯦꯛ ꯋꯥꯎ ꯑꯕꯤꯁꯦꯛ ꯀꯥꯕꯦꯔꯤ ꯁꯔꯃꯅ ꯍꯦꯄꯤ ꯕꯥꯔꯠꯗꯦ ꯑꯕꯤꯁꯦꯛ ꯍꯥꯏꯔꯦ ꯉꯥ ꯊꯣꯡꯉꯤ ꯑꯣꯖꯥ ꯋꯥꯎ ꯃꯪꯒꯣꯜ ꯑꯣꯏꯌꯨ ꯊꯦꯡꯀ꯭ꯌꯨ ꯍꯥꯏ ꯃꯌꯥꯝ ꯂꯥꯏꯛ ꯇꯧꯕꯤꯌꯨ ꯁꯞꯄꯣꯔꯠ ꯇꯧꯕꯤꯌꯨ ꯏꯇꯩ ꯀꯅꯥ ꯀꯅꯥ ꯂꯩꯒꯦ ꯀꯅꯥ ꯀꯅꯥ ꯀꯔꯤ ꯀꯔꯤ ꯍꯤꯟꯖꯥꯡ ꯆꯥꯏ ꯑꯩꯈꯣꯏ ꯏꯇꯩꯃ ꯀꯩ ꯍꯤꯟꯖꯥꯡ ꯆꯥꯏ ꯈꯨꯝꯃꯝꯗ꯭ꯔꯦ ꯋꯦꯜꯀꯝ ꯍꯥꯏ ꯀꯥꯕꯦꯔꯤ ꯁꯔꯃꯅ ꯃꯌꯥꯝ ꯑꯩ ꯖꯥꯔꯁꯤ ꯌꯦꯡꯉꯨꯀꯣ ꯑꯩ ꯖꯥꯔ ꯐꯦꯡꯕ ꯍꯧꯔꯦ
ꯍꯌꯦꯡ ꯀꯣꯡ ꯐꯦꯡꯒꯅꯤ ꯌꯥ ꯐꯖꯅꯕ ꯏꯁꯩ ꯆꯠꯄꯗ ꯀ꯭ꯋꯥ ꯆꯥꯕꯒꯤ ꯑꯩꯕꯨ ꯅꯨꯡꯁꯤꯕꯤꯕ ꯃꯤ ꯂꯩ ꯌꯥ ꯉꯥꯡꯕ ꯐꯖꯗꯦ ꯃꯤ ꯃꯃꯥꯡꯗ ꯀ꯭ꯋꯥ ꯆꯥꯅꯨ ꯍꯥꯏꯕ ꯂꯩ ꯑꯗꯨꯅ ꯑꯩ ꯌꯥ ꯐꯦꯡꯕ ꯍꯧꯔꯦ ꯅꯤꯡꯊꯦꯝ ꯇꯥꯃꯣ ꯀꯔꯤ ꯃꯊꯦꯜꯅꯣ ꯉꯥ ꯊꯣꯡꯕꯅꯦ ꯅꯤꯡꯊꯦꯝ ꯊꯦꯡꯀ꯭ꯌꯨ ꯇꯥꯃꯣꯒꯤ ꯆꯦꯅꯦꯜ ꯆꯪꯕꯤꯗꯨꯅ ꯍꯌꯦꯡ ꯊꯥꯒꯠꯆꯔꯤ ꯂꯥꯏꯛ ꯃꯆꯥ ꯑꯃ ꯇꯧꯕꯤꯔꯝꯃꯨ ꯀꯀꯥ ꯑꯒꯨ ꯍꯟꯗꯛ ꯂꯥꯛꯇꯔꯦ ꯑꯦꯜꯕꯤꯗ ꯀꯨꯏꯔꯦ ꯑꯒꯨ ꯂꯥꯛꯇꯕ ꯑꯩꯒꯤ ꯏꯆꯟ ꯑꯒꯨꯗ ꯀꯩꯗꯧꯔꯕ ꯈꯪꯗꯦ ꯃꯥ ꯑꯝꯇ ꯂꯥꯛꯇ꯭ꯔꯦ ꯃꯥꯏ ꯀꯀꯥꯗ ꯀꯔꯤ ꯅꯨꯡꯉꯥꯏꯇꯕ ꯂꯩꯕꯅꯣ ꯈꯪꯗ꯭ꯔꯦ ꯇꯤꯝꯅ ꯍꯥꯏꯔꯛꯑꯦ ꯇꯟ ꯑꯉꯧꯕ ꯆꯥꯏ ꯋꯥꯎ ꯑꯗꯨꯁꯨ ꯌꯥꯏ ꯑꯩꯁꯨ ꯌꯥꯝ ꯄꯥꯝꯃꯤ ꯑꯉꯧꯕ ꯑꯗꯨꯅ ꯑꯩ ꯀ꯭ꯋꯥꯁꯦ ꯈꯔ ꯈꯔ ꯂꯦꯞꯄꯦ ꯏꯆꯤꯟ ꯏꯅꯥꯎ ꯃꯌꯥꯝ ꯑꯩ ꯌꯥꯁꯦ ꯈꯔ ꯈꯔ ꯐꯖꯔꯝꯃꯤꯀꯣ ꯑꯃꯨꯛ ꯍꯦꯟꯅ ꯐꯖꯔꯛꯈꯤꯅꯤ ꯍꯌꯦꯡ ꯍꯪꯆꯤꯠꯇꯤ ꯑꯃꯨꯛ ꯍꯦꯟꯅ ꯐꯖꯔꯅꯤ ꯀꯣ ꯍꯌꯦꯡ ꯍꯪꯆꯤꯠꯇꯤ ꯑꯃꯨꯛ ꯍꯦꯟꯅ ꯐꯖꯔꯅꯤ ꯏꯆꯤꯟ ꯏꯅꯥꯎ ꯃꯌꯥꯝ ꯑꯩꯒꯤ ꯏꯆꯟꯁꯤ ꯕꯤꯇꯥ ꯂꯥꯛꯇ꯭ꯔꯤ ꯅꯤꯡꯊꯦꯝ ꯀꯔꯤ ꯍꯤꯟꯖꯥꯡ ꯆꯥꯏ ꯀꯔꯤ ꯃꯌꯥꯝ ꯀꯣꯃꯦꯟ ꯊꯝꯕꯤꯌꯨ ꯀꯣꯃꯦꯟ ꯏꯆꯤꯟ ꯏꯅꯥꯎ ꯃꯌꯥꯝ ꯃꯥꯏꯅꯣ ꯃꯆꯥ ꯀꯣꯂꯦꯖ ꯀꯥꯔꯤꯕ ꯃꯌꯥꯝ ꯏꯆꯤꯟ ꯏꯅꯥꯎ ꯍꯌꯦꯡꯒꯤ ꯀꯅꯥꯒꯨꯝꯕ ꯐꯠꯇꯕ ꯏꯆꯤꯟ ꯏꯅꯥꯎ ꯂꯩꯔꯝꯕ ꯇꯥꯔꯒꯗꯤ ꯁꯨꯝ ꯕꯥꯏ ꯄꯤꯕꯤꯔꯝꯃꯨꯀꯣ ꯉꯟꯅ ꯍꯧꯒꯦ ꯇꯧꯕ ꯅꯣꯡ ꯆꯨꯃꯟꯈꯤꯗꯅ ꯌꯥꯍꯧꯗ꯭ꯔꯦ ꯏꯆꯤꯟ ꯏꯅꯥꯎ ꯃꯌꯥꯝ ꯂꯣꯏ ꯆꯠꯈ꯭ꯔꯕꯣ ꯀꯅꯥꯝꯇ ꯎꯗ꯭ꯔꯦ ꯃꯌꯥꯝ ꯁꯞꯄꯣꯔꯠ ꯇꯧꯕꯤꯌꯨ ꯊꯣꯛꯅꯈ꯭ꯔꯕ ꯏꯆꯤꯟ ꯏꯅꯥꯎ ꯃꯌꯥꯝꯁꯦ ꯃꯌꯥꯝ ꯀꯣꯃꯦꯟ ꯊꯝꯕꯤꯌꯨ ꯏꯆꯤꯟ ꯏꯅꯥꯎ ꯃꯌꯥꯝ ꯂꯣꯏ ꯆꯠꯈ꯭ꯔꯕꯣ ꯃꯌꯥꯝ
ꯃꯌꯥꯝ ꯂꯩꯔꯤꯕꯣ ꯏꯆꯤꯟ ꯏꯅꯥꯎ ꯃꯌꯥꯝ